Praise the Lord. ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯏꯆꯤꯜ ꯏꯅꯥꯎꯁꯤꯡ, ꯏꯆꯦ ꯏꯆꯜ, ꯏꯃꯥ ꯄꯥꯕꯨꯡꯁꯤꯡ, ꯃꯔꯨꯞꯁꯤꯡ, ꯑꯣꯖꯥꯁꯤꯡ ꯃꯌꯥꯝ ꯄꯨꯝꯅꯃꯛꯄꯨ ꯑꯩ ꯗꯌꯥꯅꯟ ꯂꯥꯏꯁ꯭ꯔꯝꯅ ꯄ꯭ꯔꯚꯨ ꯖꯤꯁꯨ ꯈ꯭ꯔꯤꯁꯇꯒꯤ ꯀꯟꯕꯤꯕ ꯃꯄꯨꯒꯤ, ꯏꯃꯥꯅꯨꯋꯦꯜꯒꯤ, ꯃꯤꯑꯣꯏꯕ ꯑꯩꯈꯣꯏꯒꯤꯗꯃꯛꯇ ꯄꯥꯞ ꯀꯣꯛꯄꯤꯅꯕꯒꯤꯗꯃꯛꯇ ꯀꯜꯕꯥꯔꯤꯒꯤ ꯀ꯭ꯔꯣꯁꯇ ꯏ ꯇꯥꯗꯨꯅ, ꯊꯋꯥꯏ ꯊꯥꯗꯨꯅ, ꯍꯨꯝꯅꯤꯁꯨꯕ ꯅꯨꯃꯤꯠꯇ ꯍꯤꯡꯒꯠꯇꯨꯅ, ꯊꯥꯖꯔꯕ, ꯃꯍꯥꯛꯄꯨ ꯊꯥꯖꯕ, ꯃꯍꯥꯛꯄꯨ ꯙꯔꯃ ꯆꯦꯟꯕ ꯑꯣꯏꯍꯟꯕ, ꯋꯥꯌꯦꯟꯕꯗ ꯌꯥꯎꯔꯔꯣꯏ, ꯑꯁꯤꯕꯗꯒꯤ ꯑꯍꯤꯡꯕꯗ ꯂꯥꯟꯊꯣꯛꯂꯦꯅ ꯍꯥꯏꯕꯤꯕ, ꯂꯣꯝꯅꯥꯏꯗꯕ ꯍꯤꯡꯕ ꯄꯤꯕꯤꯕ, ꯅꯤꯡꯊꯧꯁꯤꯡꯒꯤ ꯅꯤꯡꯊꯧ, ꯃꯄꯨꯁꯤꯡꯒꯤ ꯃꯄꯨ, ꯄ꯭ꯔꯚꯨ ꯖꯤꯁꯨ ꯈ꯭ꯔꯤꯁꯇꯒꯤ ꯃꯤꯡꯂꯦꯟꯗ ꯏꯀꯥꯏ ꯈꯨꯝꯅꯖꯕꯒ ꯂꯣꯏꯅꯅ ꯉꯁꯤꯒꯤ ꯖꯨꯟ ꯊꯥꯒꯤ ꯇꯥꯡ 19, ꯏꯔꯥꯏ ꯅꯨꯃꯤꯠꯀꯤ ꯅꯨꯃꯤꯗꯥꯡ ꯑꯁꯤꯗ ꯑꯍꯤꯡꯕ ꯏꯁꯣꯔꯒꯤ, ꯄ꯭ꯔꯚꯨ ꯖꯤꯁꯨꯒꯤ ꯋꯥꯍꯩ ꯈꯔꯗꯪ ꯄꯥꯊꯣꯛꯆꯔꯛꯀꯦ꯫ ꯌꯥꯝꯅ ꯅꯨꯡꯁꯤꯕ, ꯌꯥꯝꯅ ꯃꯔꯨ ꯑꯣꯏꯕ ꯋꯥꯍꯩꯅꯤ꯫ ꯄꯥꯊꯣꯛꯆꯒꯗꯧꯔꯤꯕꯁꯤ ꯄꯥꯈꯣꯟ ꯆꯠꯄꯁꯤꯡꯒꯤ ꯊꯕꯛ, ꯄꯟꯗꯨꯞ 7ꯀꯤ ꯄꯗ 48, 49 ꯑꯃꯁꯨꯡ 50 ꯑꯁꯤꯅꯤ꯫ ꯑꯗꯨꯝ ꯑꯣꯏꯅꯃꯛ, ꯋꯥꯡꯊꯣꯏꯔꯕ ꯑꯗꯨꯅ ꯈꯨꯠꯅ ꯁꯥꯕ ꯌꯨꯝꯗ ꯂꯩꯇꯦ꯫ ꯋꯥ ꯇꯥꯛꯊꯣꯛꯄ ꯃꯤꯅ ꯍꯥꯏꯈꯤꯕꯒꯨꯝꯕꯅꯤ, "ꯁꯔꯒꯗꯤ ꯑꯩꯒꯤ ꯐꯝꯕꯥꯜꯅꯤ, ꯃꯥꯂꯦꯝꯗꯤ ꯑꯩꯒꯤ ꯈꯣꯡꯅꯦꯠꯐꯝꯅꯤ꯫ ꯑꯩꯒꯤꯗꯃꯛ ꯅꯈꯣꯏꯅ ꯀꯔꯝꯕ ꯌꯨꯝ ꯁꯥꯒꯗꯒꯦ?" ꯌꯦꯍꯣꯋꯥꯅ ꯍꯥꯏ꯫ "ꯅꯠꯇ꯭ꯔꯒ ꯑꯩꯒꯤ ꯄꯣꯊꯥꯐꯝ ꯀꯗꯥꯏꯗꯅꯣ? ꯑꯩꯒꯤ ꯈꯨꯠꯅ ꯄꯣꯠ ꯄꯨꯝꯅꯃꯛ ꯁꯦꯝꯈꯤꯕ ꯅꯠꯇ꯭ꯔꯥ?" ꯍꯥꯂꯦꯂꯨꯌꯥ꯫ ꯇꯥꯖꯈ꯭ꯔꯕ ꯄꯨꯝꯅꯃꯛꯇ ꯄ꯭ꯔꯚꯨ ꯖꯤꯁꯨꯒꯤ, ꯂꯩꯁꯦꯝꯕꯤꯕ ꯃꯄꯨꯒꯤ, ꯌꯦꯍꯣꯋꯥ ꯏꯄꯥ ꯏꯁꯣꯔꯒꯤ ꯕ꯭ꯂꯦꯁꯤꯡꯗꯣ ꯑꯗꯣꯝꯗ ꯂꯣꯏꯅꯕꯤꯕ ꯑꯣꯏꯁꯅꯨ ꯃꯌꯥꯝ꯫ ꯏꯁꯣꯔꯅ ꯑꯩꯈꯣꯏꯕꯨ ꯁꯦꯝꯕꯤꯕꯅꯤ꯫ ꯏꯁꯣꯔꯅ ꯄꯨꯝꯅꯃꯛꯄꯨ ꯁꯦꯝꯕꯤꯕꯅꯤ꯫ ꯑꯩꯈꯣꯏꯅ ꯏꯁꯣꯔꯒꯤꯗꯃꯛꯇ ꯀꯔꯤꯒꯨꯝꯕ, ꯀꯔꯤ ꯄꯣꯠ ꯁꯥꯕ ꯉꯝꯒꯗꯒꯦ? ꯃꯍꯥꯛꯅ ꯑꯩꯈꯣꯏꯕꯨ ꯍꯤꯡꯍꯟꯕꯅꯤ, ꯃꯍꯥꯛꯅ ꯑꯩꯈꯣꯏꯕꯨ ꯋꯥ ꯉꯥꯡꯍꯟꯕꯅꯤ, ꯃꯍꯥꯛꯅ ꯑꯩꯈꯣꯏꯕꯨ ꯉꯁꯤꯁꯨ ꯊꯝꯕꯤꯔꯤꯕꯅꯤ꯫ ꯍꯥꯏꯔꯤꯕ ꯃꯄꯨ, ꯄ꯭ꯔꯚꯨ ꯖꯤꯁꯨ, ꯃꯄꯥ, ꯃꯆꯥꯅꯨꯄꯥ, ꯊꯋꯥꯏ ꯑꯁꯦꯡꯕ ꯑꯍꯨꯝꯃꯛ ꯑꯣꯏꯕ ꯏꯁꯣꯔꯁꯦ, ꯍꯥꯏꯔꯤꯕ ꯄ꯭ꯔꯚꯨ ꯖꯤꯁꯨꯁꯦ, "ꯑꯩꯕꯨ ꯎꯕ ꯃꯍꯥꯛꯅ ꯑꯩꯕꯨ ꯊꯥꯔꯛꯄ ꯏꯄꯥꯕꯨꯁꯨ ꯎꯔꯦ, ꯑꯩꯒ ꯏꯄꯥꯒ ꯑꯃꯠꯇꯅꯤ" ꯍꯥꯏꯔꯤꯕ ꯃꯄꯨꯁꯦ, ꯃꯍꯥꯛꯄꯨ ꯊꯥꯖꯕꯤꯌꯨ꯫ ꯃꯍꯥꯛꯅ ꯄꯨꯝꯅꯃꯛ ꯑꯣꯏꯍꯟꯕꯤꯕꯅꯤ꯫ ꯑꯗꯨꯒ ꯑꯩꯈꯣꯏꯅ ꯃꯍꯥꯛꯀꯤꯗꯃꯛꯇ ꯀꯔꯤ ꯁꯥꯒꯗꯒꯦ? ꯃꯍꯥꯛꯅ ꯄꯨꯝꯅꯃꯛ ꯁꯦꯝꯕꯤꯕꯅꯤ꯫ ꯑꯗꯨꯒ ꯃꯍꯥꯛꯅ ꯃꯤꯑꯣꯏꯕꯅ ꯈꯨꯠꯅ ꯁꯥꯕ ꯁꯪꯗ ꯂꯩꯇꯦ꯫ ꯀꯗꯥꯏꯗ ꯂꯩ? ꯊꯥꯖꯔꯕ ꯑꯗꯣꯝꯒꯤ ꯅꯨꯡꯗ꯫ ꯄ꯭ꯔꯚꯨ ꯖꯤꯁꯨ ꯍꯥꯏꯅ ꯊꯥꯖꯖꯔꯤꯕ, ꯃꯍꯥꯛꯇꯕꯨ ꯈꯨꯔꯨꯝꯖꯔꯤꯕ, ꯊꯧꯒꯟꯖꯔꯤꯕ ꯑꯩꯒꯤ ꯅꯨꯡꯗ꯫ ꯃꯔꯝꯗꯤ ꯄ꯭ꯔꯚꯨ ꯖꯤꯁꯨꯅ ꯍꯥꯏ, "ꯅꯈꯣꯏꯁꯦ ꯑꯩꯒꯤ ꯁꯪꯅꯤ꯫ You are the temple of the God." ꯏꯁꯣꯔꯅ ꯇꯥꯈ꯭ꯔꯕ ꯑꯗꯣꯝꯕꯨ ꯂꯣꯏꯅꯕꯤꯕ ꯑꯣꯏꯁꯅꯨ꯫ ꯊꯥꯒꯠꯄꯤꯌꯨ ꯄ꯭ꯔꯚꯨ ꯖꯤꯁꯨ ꯈ꯭ꯔꯤꯁꯇꯕꯨ꯫ ꯑꯦꯃꯦꯟ꯫